ꯃꯌꯥꯝ ꯄꯨꯝꯅꯃꯛꯄꯨ ꯇꯔꯥꯝꯅ ꯑꯣꯛꯆꯔꯤ꯫ ꯉꯁꯤꯒꯤ ꯚꯤꯗꯤꯑꯣꯁꯤꯗꯤ ꯃꯌꯥꯝꯗ ꯑꯩꯅ ꯏꯟꯐꯣꯔꯃꯦꯁꯟ ꯑꯃ ꯁꯨꯝ ꯁꯤꯌꯔ ꯇꯧꯅꯤꯡꯕ꯫ ꯃꯌꯥꯝꯅ ꯑꯗꯨꯝ ꯌꯥꯝ ꯇꯣꯏꯅꯀꯣ, ꯂꯨꯄꯥ 20,000ꯒꯤ ꯃꯅꯨꯡꯗ ꯂꯩꯕ, 30ꯒꯤ ꯃꯅꯨꯡꯗ ꯂꯩꯕ ꯐꯣꯟꯁꯤꯡ, ꯑꯗꯨꯒ ꯂꯨꯄꯥ 30,000, 35ꯒꯤ ꯔꯦꯟꯖꯇ ꯂꯩꯕ ꯂꯦꯞꯇꯣꯞ, ꯑꯗꯨ ꯂꯨꯄꯥ 50,000 ꯐꯥꯎꯒꯤ ꯃꯅꯨꯡꯗ ꯂꯩꯕ ꯂꯦꯞꯇꯣꯞ, ꯀꯔꯝ ꯀꯔꯝꯕ ꯐꯣꯟ ꯂꯩꯕꯅ ꯐꯒꯗꯒꯦ, ꯀꯔꯝ ꯀꯔꯝꯕ ꯐꯣꯟ ꯂꯦꯞꯇꯣꯞ ꯂꯩꯕꯅ ꯑꯩꯅ ꯄꯥꯝꯖꯔꯤꯕ ꯔꯤꯀ꯭ꯋꯥꯏꯔꯃꯦꯟꯁꯤꯒꯤ ꯃꯇꯨꯡ ꯏꯟꯅ ꯀꯔꯝꯕ ꯐꯣꯟ ꯂꯦꯞꯇꯣꯞꯅꯆꯤꯡꯕ ꯂꯩꯕꯅ ꯐꯒꯗꯒꯦ ꯍꯥꯏꯕꯒꯤ ꯀꯣꯏꯁꯟ ꯃꯌꯥꯝ ꯑꯃ ꯇꯧꯕꯤꯔꯛꯄ, ꯑꯗꯨꯒ ꯃꯌꯥꯝꯅ ꯄꯥꯝꯕ ꯃꯇꯝꯗ ꯃꯇꯝ ꯃꯇꯝꯒꯤ ꯑꯣꯏꯅ ꯈꯨꯗꯛ ꯈꯨꯗꯛꯇ ꯚꯤꯗꯤꯑꯣ ꯁꯦꯝꯕ ꯉꯝꯗꯕ ꯑꯁꯤꯒꯤ ꯈꯨꯗꯣꯡꯆꯥꯗꯕ ꯑꯁꯤꯒꯤ ꯃꯔꯛꯁꯤꯗ ꯂꯩꯔꯤꯕ ꯄ꯭ꯔꯣꯕ꯭ꯂꯦꯝꯁꯤꯒꯤ ꯈꯖꯤꯛꯇꯪ ꯑꯣꯏꯔꯁꯨ ꯁꯣꯂꯨꯁꯟ ꯑꯃ ꯑꯣꯏꯅ ꯍꯥꯏꯇꯥꯔꯦꯀꯣ, ꯀꯃꯥꯏꯅ ꯁꯣꯜꯕ ꯇꯧꯕ ꯌꯥꯒꯗꯒꯦꯅ ꯁꯨꯝ ꯇꯧꯔꯛꯄ ꯃꯇꯝꯗ, ꯑꯩꯒꯤ ꯌꯨꯇ꯭ꯌꯨꯕ ꯆꯦꯅꯦꯜꯁꯤꯗ ꯑꯩꯈꯣꯏꯒꯤ ꯁꯣꯞꯄꯤꯡꯒꯤ ꯑꯣꯏꯕ ꯁꯦꯛꯁꯟ ꯑꯃ ꯌꯥꯎꯔꯤꯁꯦ, ꯁꯤꯗꯩꯁꯤꯗ ꯑꯩꯅ ꯂꯨꯄꯥ 20,000ꯒꯤ ꯃꯅꯨꯡꯗ ꯂꯩꯕ, 30ꯒꯤ ꯃꯅꯨꯡꯗ ꯂꯩꯕ, ꯑꯗꯨꯒ ꯐ꯭ꯂꯦꯒꯁꯤꯞ ꯐꯣꯟꯁꯤꯡ, ꯂꯣꯏꯅꯅ ꯂꯨꯄꯥ 35,000, 30, 40 ꯐꯥꯎꯒꯤ ꯃꯅꯨꯡꯗ ꯂꯩꯕ ꯂꯦꯞꯇꯣꯞ, ꯈ꯭ꯋꯥꯏꯗꯒꯤ ꯐꯕ ꯂꯦꯞꯇꯣꯞ ꯈꯔ, ꯑꯗꯨꯒ ꯂꯨꯄꯥ 50,000 ꯐꯥꯎꯒꯤ ꯃꯅꯨꯡꯗ ꯂꯩꯕ ꯑꯐꯕ ꯂꯦꯞꯇꯣꯞ ꯑꯃꯗꯤ ꯏꯌꯔꯕꯗꯁ, ꯄꯥꯋꯔ ꯕꯦꯡꯛꯅꯆꯤꯡꯕ ꯁꯤꯒꯨꯝꯕ ꯁꯦꯛꯁꯟ ꯃꯌꯥꯝ ꯑꯃꯒꯤ ꯑꯩꯅ ꯀꯦꯇꯦꯒꯣꯔꯤ ꯅꯥꯏꯅ ꯈꯥꯏꯗꯣꯛꯑꯀꯥꯟꯗ ꯁꯣꯞꯄꯤꯡ ꯂꯤꯁ ꯑꯃꯈꯛ ꯁꯦꯝꯒꯠꯆꯔꯦꯕ꯫ ꯍꯥꯏꯔꯤꯕ ꯁꯣꯞꯄꯤꯡ ꯂꯤꯁꯁꯤꯡꯁꯦ ꯃꯇꯝ ꯃꯇꯝꯒꯤ ꯑꯣꯏꯅ ꯑꯗꯨꯝ ꯍꯟꯗꯛꯀꯤ ꯊꯥꯁꯤꯗ ꯑꯅꯧꯕ ꯑꯗꯨꯗꯒꯤ ꯍꯦꯟꯅ ꯐꯕ ꯂꯩ ꯇꯥꯔꯒꯗꯤ ꯍꯥꯟꯅ ꯂꯩꯔꯝꯕꯗꯣ ꯂꯧꯊꯣꯛꯑꯀꯥꯟꯗ ꯑꯅꯧꯕ ꯐꯣꯟ ꯅꯠꯇ꯭ꯔꯒꯅ ꯂꯦꯞꯇꯣꯞꯀꯨꯝꯕ ꯑꯃꯨꯛ ꯍꯥꯞꯆꯤꯜꯂꯛꯄ, ꯑꯗꯨꯒ ꯑꯅꯧ ꯑꯅꯧꯕ ꯂꯣꯟꯆ ꯇꯧꯔꯛꯄ ꯃꯇꯝꯗ ꯑꯅꯧꯕ ꯑꯗꯨꯝ ꯑꯦꯗ ꯇꯧꯔꯛꯄ, ꯍꯥꯟꯅꯒꯤ ꯑꯔꯤꯕꯗꯣ ꯂꯧꯊꯣꯛꯈꯤꯕ, ꯑꯗꯨꯒ ꯍꯧꯖꯤꯛꯀꯤ ꯃꯇꯝꯁꯤꯗ ꯈ꯭ꯋꯥꯏꯗꯒꯤ ꯐꯒꯗꯕ 20,000ꯒꯤ ꯃꯅꯨꯡꯗ, ꯂꯨꯄꯥ 30,000ꯒꯤ ꯃꯅꯨꯡꯗ ꯅꯠꯇ꯭ꯔꯒꯅ 50ꯒꯤ ꯃꯅꯨꯡꯗ ꯈ꯭ꯋꯥꯏꯗꯒꯤ ꯐꯒꯗꯕ ꯀꯔꯝꯕ ꯄꯣꯠ ꯆꯩꯁꯤꯡ ꯂꯩꯕꯒꯦ ꯍꯥꯏꯕꯗꯣ ꯑꯩꯅ ꯁꯤꯒꯤ ꯂꯤꯁꯁꯤꯗ ꯂꯣꯏꯅꯃꯛ ꯈꯟꯒꯠꯆꯔꯒ ꯊꯝꯖꯔꯦꯕꯀꯣ꯫ ꯑꯗꯣ ꯀꯃꯥꯏꯅ ꯆꯪꯒꯗꯣꯏꯅꯣ, ꯍꯥꯏꯔꯤꯕꯗꯨꯗ ꯀꯃꯥꯏꯅ ꯌꯦꯡꯒꯗꯒꯦ ꯍꯥꯏꯕꯗꯨꯁꯨ ꯑꯩ ꯁ꯭ꯀ꯭ꯔꯤꯟ ꯔꯦꯀꯣꯔꯗꯤꯡ ꯇꯧꯔꯀꯥꯟꯗ ꯃꯌꯥꯝꯗ ꯎꯍꯟꯖꯔꯛꯀꯦ꯫ ꯍꯥꯏꯔꯤꯕꯁꯤ ꯂꯩꯇꯥꯔꯒꯗꯤ ꯑꯩꯅ ꯃꯇꯝ ꯃꯇꯝꯒꯤ ꯑꯣꯏꯕ ꯚꯤꯗꯤꯑꯣ ꯑꯞꯗꯦꯠ ꯇꯧꯕ ꯉꯝꯗ꯭ꯔꯒꯁꯨ, ꯇꯣꯏꯅ ꯚꯤꯗꯤꯑꯣ ꯊꯥꯒꯠꯄ ꯉꯝꯗ꯭ꯔꯒꯁꯨ, ꯃꯌꯥꯝꯅ ꯑꯗꯨꯝ ꯗꯔꯀꯥꯔ ꯑꯣꯏꯕꯁꯤꯡꯗꯣ ꯑꯩꯅ ꯑꯗꯨꯝ ꯁꯤꯗꯗꯤ ꯌꯥꯝ ꯑꯗꯨꯝ ꯑꯞꯗꯦꯠ ꯑꯗꯨꯝ ꯇꯧꯖꯕꯅꯦ꯫ ꯂꯦꯇꯦꯁ ꯑꯣꯏꯕꯁꯤꯡꯗꯣ ꯑꯗꯨꯗ ꯑꯗꯨꯝ ꯆꯪꯉꯀꯥꯟꯗ ꯌꯦꯡ ꯇꯥꯔꯒꯗꯤ ꯚꯤꯗꯤꯑꯣ ꯑꯣꯏꯅ ꯂꯥꯛꯇꯕ ꯇꯥꯟꯖꯥꯗꯁꯨ ꯑꯗꯨꯝ ꯃꯌꯥꯝꯅ ꯑꯗꯨꯗ ꯌꯦꯡꯉꯒ ꯑꯗꯣꯝꯅ ꯔꯤꯀ꯭ꯋꯥꯏꯔ ꯑꯣꯏꯔꯤꯕ ꯑꯃꯁꯨꯡ ꯗꯔꯀꯥꯔ ꯑꯣꯏꯕꯗꯣ ꯃꯗꯨꯒꯤ ꯃꯇꯨꯡ ꯏꯟꯅ ꯈꯟꯗꯣꯛꯄ ꯈꯔ ꯂꯥꯏꯅꯕꯒꯤꯗꯃꯛꯇ ꯑꯩꯅ ꯁꯦꯝꯖꯕ ꯂꯤꯁꯇꯨꯗ ꯃꯌꯥꯝꯅ ꯌꯦꯡꯕꯤꯅꯕꯒꯤꯗꯃꯛꯇ ꯁꯤꯒꯤ ꯏꯟꯐꯣꯔꯃꯦꯁꯟꯁꯤ ꯄꯤꯖꯒꯦ꯫ ꯑꯗꯨꯒ ꯍꯥꯏꯔꯤꯕꯁꯤ ꯃꯇꯧ ꯀꯔꯝꯅ ꯆꯪꯉꯒ ꯌꯦꯡꯒꯗꯒꯦ ꯍꯥꯏꯕꯁꯤꯒꯤꯗꯃꯛꯇ ꯑꯩꯅ ꯁꯦꯝꯖꯔꯛꯄ ꯚꯤꯗꯤꯑꯣꯗꯨꯅꯤ꯫ ꯑꯗꯨꯅ ꯃꯌꯥꯝ, ꯑꯩ ꯍꯧꯖꯤꯛ ꯁ꯭ꯀ꯭ꯔꯤꯟ ꯔꯦꯀꯣꯔꯗꯤꯡ ꯇꯧꯔꯀꯥꯟꯗ ꯀꯃꯥꯏꯅ ꯆꯪꯒꯗꯒꯦ, ꯑꯗꯨ ꯀꯃꯥꯏꯅ ꯊꯤꯒꯗꯒꯦ ꯍꯥꯏꯕꯗꯣ ꯑꯃꯨꯛ ꯑꯩ ꯁ꯭ꯀ꯭ꯔꯤꯟ ꯔꯦꯀꯣꯔꯗꯤꯡ ꯇꯧꯔꯀꯥꯟꯗ ꯊꯝꯖꯔꯛꯑꯒꯦ꯫ ꯍꯧꯖꯤꯛ ꯑꯃꯨꯛ ꯁ꯭ꯀ꯭ꯔꯤꯟ ꯔꯦꯀꯣꯔꯗꯤꯡꯁꯤꯗ ꯌꯦꯡꯍꯜꯂꯛꯑꯒꯦꯕꯀꯣ꯫ ꯌꯨꯇ꯭ꯌꯨꯕꯇ ꯁꯨꯃꯥꯏꯅ ꯆꯪꯕꯤꯔꯣ, ꯑꯗꯨꯒ ꯃꯌꯥꯝꯅ ꯑꯗꯨꯝ ꯁꯔꯆ ꯇꯧꯕꯤꯔꯣ꯫ ꯑꯩꯒꯤ ꯆꯦꯅꯦꯜ ꯃꯃꯤꯡꯗꯣ ꯑꯩꯅ ꯁꯤꯗ ꯇꯥꯏꯞ ꯇꯧꯔ ꯊꯝꯃꯦ, ꯁꯨꯃꯥꯏꯅ GB Manipuri review ꯍꯥꯏꯅ ꯁꯨꯝ ꯅꯝꯕ ꯀꯥꯟꯗ ꯑꯗꯨꯝ ꯁꯖꯦꯁꯟꯗ ꯊꯣꯛꯂꯛꯑꯦꯀꯣ꯫ ꯁꯨꯃꯥꯏꯅ ꯑꯗꯨꯝ ꯊꯤꯕꯤꯔꯣ꯫ ꯑꯗꯨꯒ ꯑꯩꯒꯤ ꯆꯦꯅꯦꯜꯁꯤ ꯎꯔꯅꯦꯕ꯫ ꯆꯦꯅꯦꯜꯁꯤ ꯎꯀꯥꯟꯗ ꯃꯌꯥꯝꯅ ꯁꯤꯒꯤ ꯆꯦꯅꯦꯜꯁꯤꯗ ꯀ꯭ꯂꯤꯛ ꯇꯧꯕꯤꯔꯣꯕ꯫ ꯆꯦꯅꯦꯜꯁꯤ ꯀ꯭ꯂꯤꯛ ꯇꯧꯀꯥꯟꯗ ꯑꯗꯨꯝ ꯁꯤ ꯃꯈꯥꯗ ꯂꯩꯔꯤꯁꯦ, ꯚꯤꯗꯤꯑꯣ, ꯁꯣꯔꯠꯁ, ꯂꯥꯏꯚ ꯍꯥꯏꯅ ꯄ꯭ꯂꯦꯂꯤꯁ ꯍꯥꯏꯅ ꯂꯩꯁꯦ꯫ ꯁꯨꯃꯥꯏꯅ ꯑꯗꯨꯝ ꯁꯤꯒꯤ ꯄ꯭ꯂꯦꯂꯤꯁ ꯁꯨꯃꯥꯏꯅ ꯁꯣꯔꯠꯁ, ꯂꯥꯏꯚ, ꯑꯗꯩꯗꯤ ꯄ꯭ꯂꯦꯂꯤꯁ ꯍꯥꯏꯅ ꯂꯩꯕ ꯀꯥꯟꯁꯤꯗ ꯑꯩꯒꯤ ꯄꯣꯁ, ꯑꯩꯅ ꯇꯧꯈꯤꯕ ꯄꯣꯁꯁꯤꯡ ꯂꯩꯔꯦ, ꯑꯗꯩꯗꯤ ꯄ꯭ꯂꯦꯂꯤꯁ ꯂꯩꯔꯦ, ꯂꯥꯏꯚ ꯊꯥꯈꯤꯕ ꯁꯣꯔꯠꯁ ꯚꯤꯗꯤꯑꯣ ꯂꯩꯔꯦꯀꯣ꯫ ꯑꯗꯨ ꯁꯥꯏꯠꯁꯤꯗ ꯌꯥꯎꯔꯤꯁꯦ, ꯁ꯭ꯇꯣꯔ ꯍꯥꯏꯅ ꯂꯩꯔꯤꯁꯦ, ꯁꯤꯒꯤ ꯁ꯭ꯇꯣꯔꯁꯤꯗ ꯆꯪꯕꯤꯔꯣꯕ꯫ ꯁꯤꯒꯤ ꯁ꯭ꯇꯣꯔꯁꯤꯗ ꯑꯩꯅ ꯕꯦꯁ ꯐꯣꯟ ꯑꯟꯗꯔ 20,000 ꯍꯥꯏꯅ ꯏꯔꯤꯁꯦ ꯑꯩꯅ ꯉꯔꯥꯡ ꯈꯛꯇ ꯑꯞꯗꯦꯠ ꯇꯧꯈꯤꯕꯇ ꯉꯥꯏꯔꯤꯕꯅꯦꯕꯀꯣ꯫ ꯑꯗꯨꯒ ꯁꯤꯗꯩꯁꯨ ꯕꯦꯁ ꯂꯦꯞꯇꯣꯞ ꯑꯟꯗꯔ 50,000 ꯍꯥꯏꯅ ꯂꯩꯁꯦ꯫ ꯁꯤ ꯆꯪꯀꯥꯟꯗ ꯀꯔꯝ ꯀꯔꯝꯕ ꯐꯣꯟ ꯂꯩꯕ ꯌꯥꯕ ꯐꯣꯟ ꯂꯩꯒꯦ ꯍꯥꯏꯕꯗꯣ ꯑꯗꯨꯝ ꯂꯤꯁꯇꯣ ꯑꯗꯨꯝ ꯊꯣꯛꯂꯛꯑꯅꯤ ꯍꯥꯏꯇꯥꯔꯦ꯫ ꯁꯤꯗ ꯊꯣꯛꯂꯛꯏꯁꯦ ꯑꯣꯞꯄꯣ K13, ꯑꯣꯞꯄꯣ K13X, ꯑꯗꯩꯗꯤ ꯃꯣꯇꯣ G67, ꯑꯗꯩ ꯃꯣꯇꯣꯒꯤ ꯑꯌꯥꯝꯕ ꯐꯣꯟ ꯁꯨꯃꯥꯏꯅ ꯂꯩꯔꯦ, ꯂꯨꯄꯥ 20,000 ꯐꯥꯎꯒꯤ ꯃꯅꯨꯡꯗ꯫ ꯑꯁꯤꯅ ꯂꯨꯄꯥ 20,000 ꯐꯥꯎꯒꯤ ꯃꯅꯨꯡꯗ ꯍꯧꯖꯤꯛꯀꯤ ꯃꯇꯝꯁꯤꯗ ꯑꯗꯨꯝ ꯂꯩꯕ ꯌꯥꯕ ꯐꯣꯟ ꯑꯣꯏꯔꯦꯀꯣ꯫ ꯑꯗꯩꯗꯤ ꯂꯨꯄꯥ 50,000 ꯐꯥꯎꯒꯤ ꯂꯦꯞꯇꯣꯞ ꯌꯦꯡꯒꯦ ꯍꯥꯏ ꯇꯥꯔꯗꯤ ꯑꯩꯅ ꯑꯦꯁꯁꯀꯤ ꯂꯩꯔꯦ, ꯑꯦꯁꯁꯀꯤ ꯂꯦꯞꯇꯣꯞ ꯈꯔ, ꯑꯗꯩꯗꯤ ꯗꯦꯜꯒꯤ, ꯑꯗꯩꯗꯤ ꯂꯦꯅꯣꯚꯣꯒꯤ, ꯑꯗꯨꯝ ꯑꯩꯅ ꯁꯤꯗꯩꯁꯤꯗ ꯈꯔ ꯈꯟꯒꯠꯂꯒ ꯊꯝꯃꯤꯁꯤꯡꯁꯦ, ꯁꯤꯁꯦ ꯃꯌꯥꯝꯅ ꯑꯗꯨꯝ ꯌꯦꯡꯕ ꯌꯥꯕ, ꯂꯩꯕ ꯌꯥꯕ, ꯑꯗꯣꯝꯒ ꯆꯥꯟꯅꯕ ꯑꯗꯨꯝ ꯑꯣꯏꯔꯅꯦꯕꯀꯣ꯫ ꯑꯗꯣ ꯑꯩꯅ ꯈꯟꯒꯠꯆꯔꯝꯅꯦ, ꯂꯨꯄꯥ 35,000 ꯐꯥꯎꯕꯒꯤ ꯂꯦꯞꯇꯣꯞ ꯍꯥꯏꯇꯥꯔꯒꯗꯤ ꯂꯨꯄꯥ 35,000 ꯐꯥꯎꯕꯒꯤ ꯁꯤꯗꯩꯁꯤꯗ ꯂꯩꯔꯦ꯫ ꯑꯦꯁꯁꯀꯤ ꯚꯤꯚꯣꯕꯨꯛ 15 ꯀꯣ, ꯑꯗꯨꯗ ꯃꯣꯗꯦꯜ ꯈꯔ ꯂꯩꯔꯤ, ꯔꯥꯏꯖꯟꯒꯤ ꯑꯣꯏꯕ, ꯏꯟꯇꯦꯜꯒꯤ ꯑꯣꯏꯕ ꯄ꯭ꯔꯣꯁꯦꯁꯔ ꯌꯥꯎꯕ, ꯑꯗꯩꯗꯤ ꯗꯦꯜꯒꯤ ꯚꯣꯁꯇ꯭ꯔꯣ ꯂꯩꯔꯦ꯫ ꯆꯨꯋꯤ ꯍꯥꯏꯔꯤꯕ ꯀꯝꯄꯅꯤꯁꯦ ꯑꯅꯧꯕ ꯀꯝꯄꯅꯤꯅꯦꯕꯀꯣ, ꯆꯥꯏꯅꯤꯁꯀꯤ, ꯏꯟꯗꯤꯌꯥꯗꯗꯤ ꯆꯪꯂꯛꯄ ꯀꯨꯏꯗ꯭ꯔꯤ, ꯑꯗꯨꯒ ꯃꯇꯝꯗꯤ ꯈꯔ ꯀꯨꯏꯔꯕ ꯕ꯭ꯔꯥꯟꯅꯤ꯫ ꯑꯗꯣ USAꯒꯨꯝꯕꯒꯗꯤ ꯌꯥꯝ ꯐꯖꯅ ꯁꯤꯖꯤꯟꯅꯕ, ꯑꯗꯨꯒ ꯃꯃꯜꯁꯨ ꯌꯥꯝ ꯍꯣꯡꯅ ꯑꯐꯕ ꯄꯣꯠ ꯄꯤꯕꯅꯦꯕꯀꯣ꯫ ꯑꯩꯁꯨ ꯆꯨꯋꯤ ꯍꯥꯏꯕ ꯕ꯭ꯔꯥꯟꯁꯤꯒꯤ ꯂꯦꯞꯇꯣꯞ ꯑꯝꯇꯪ ꯂꯩꯒꯦꯅ ꯌꯦꯡꯉꯝꯃꯤꯅꯦꯕ꯫ ꯑꯗꯩꯗꯤ ꯁꯤꯗꯩꯁꯤꯗ ꯃꯈꯥꯗ ꯀꯩꯅꯣꯒꯤ ꯂꯩꯔꯦꯀꯣ, ꯂꯦꯞꯇꯣꯞ ꯅꯠꯇꯕ ꯁꯤꯗ ꯐ꯭ꯂꯦꯒꯁꯤꯞ ꯐꯣꯟꯁꯤꯡꯒꯤ ꯑꯇꯥꯡꯕ, ꯑꯦꯄꯜꯒꯤ ꯄꯥꯝꯕꯁꯤꯡꯒꯤꯗꯃꯛꯇꯁꯨ ꯑꯦꯄꯜꯒꯤ ꯐ꯭ꯂꯦꯒꯁꯤꯞ ꯐꯣꯟꯁꯤꯡꯒꯤ ꯂꯩꯔꯦ ꯁ꯭ꯇꯣꯔ꯫ ꯁꯤꯗ ꯑꯗꯨꯝ ꯆꯪꯉꯒ ꯌꯦꯡꯕꯤꯔꯣꯀꯣ, ꯑꯣꯞꯄꯣ ꯔꯦꯅꯣꯒꯨꯝꯕ, ꯑꯗꯩꯗꯤ ꯋꯥꯟ ꯄ꯭ꯂꯁ 15ꯒꯨꯝꯕ, ꯌꯥꯝ ꯐ꯭ꯂꯦꯒꯁꯤꯞ ꯂꯦꯕꯦꯜꯒꯤ ꯍꯥꯏꯇꯥꯔꯦ, ꯕꯖꯦꯠ ꯌꯥꯝ ꯆꯥꯎꯕꯁꯤꯡꯒꯤ, ꯑꯗꯩꯗꯤ ꯂꯨꯄꯥ 20,000ꯒꯤ ꯃꯈꯥꯗ ꯂꯩꯕ, ꯑꯗꯒꯤ ꯏꯌꯔꯕꯗꯁꯀꯤ ꯂꯩꯔꯦꯀꯣ, ꯏꯌꯔꯕꯗꯁꯀꯤ, ꯁꯤꯗ ꯏꯌꯔꯕꯗꯁꯀꯤ ꯂꯩꯔꯦ꯫ ꯑꯗꯒꯤ ꯀꯩꯅꯣꯒꯤ ꯏꯌꯔꯕꯗꯁ ꯃꯌꯥꯝ ꯌꯥꯎꯔꯦꯀꯣ, ꯋꯥꯟ ꯄ꯭ꯂꯁꯀꯤ ꯏꯌꯔꯕꯗꯁ, ꯅꯣꯏꯁ CMF, ꯑꯗꯨꯝ ꯑꯐꯕ ꯈꯔ ꯈꯟꯒꯠꯂꯒ ꯑꯗꯨꯝ ꯊꯝꯃꯕꯅꯦꯕꯀꯣ꯫ ꯑꯗꯨꯒ ꯁꯤꯗ ꯑꯇꯣꯞꯄꯁꯨ ꯂꯩꯔꯤꯅ, ꯁ꯭ꯃꯥꯔꯠ ꯋꯥꯠꯆꯀꯤ ꯂꯩꯔꯦ, ꯇꯦꯕ꯭ꯂꯦꯠꯀꯤ ꯂꯩꯔꯦ, ꯑꯗꯩ ꯁꯤꯗ ꯄꯋꯥꯔ ꯕꯦꯡꯛꯀꯤ ꯂꯩꯔꯦꯀꯣ꯫ ꯑꯁꯨꯃꯥꯏꯅ ꯑꯩꯅ ꯁ꯭ꯇꯣꯔꯁꯦ ꯃꯌꯥꯝ ꯁꯤꯗ ꯊꯝꯃꯕꯅꯦ꯫ ꯑꯗꯨꯗ ꯃꯌꯥꯝꯅꯅꯦ ꯁꯨꯝ ꯁꯤꯒꯤ ꯂꯤꯡꯛꯁꯤꯗꯒꯤ ꯆꯪꯕꯤꯔꯀꯥꯟꯗ ꯑꯗꯨꯝ ꯂꯩꯔꯁꯨ ꯌꯥꯔꯦ ꯍꯥꯏꯇꯥꯔꯦ꯫ ꯁꯤꯒꯤ ꯂꯤꯡꯛꯁꯤꯗ ꯆꯪꯕꯤꯔ ꯇꯥꯔꯗꯤ ꯑꯩꯒꯤ ꯑꯦꯐꯤꯂꯦꯠꯇꯤ ꯑꯩꯉꯣꯟꯗ ꯁꯨꯃꯥꯏꯅ, ꯑꯩꯉꯣꯟꯗꯁꯨ ꯈꯤꯇꯪ ꯀꯃꯤꯁꯟ ꯐꯪꯗꯣꯏꯅꯦꯕꯀꯣ, 2%, 3%ꯒꯨꯝꯕꯒ ꯑꯣꯏꯔꯝꯒꯗ꯭ꯔꯥ ꯈꯪꯗꯦ ꯆꯞ ꯆꯥꯕꯗꯤ꯫ ꯑꯗꯨꯝ ꯁꯨꯃꯥꯏꯅ ꯑꯗꯨꯝ ꯐ꯭ꯂꯤꯞꯀꯥꯔꯠꯇ ꯅꯠꯇ꯭ꯔꯒꯅ ꯑꯦꯃꯥꯖꯣꯟꯗ ꯑꯗꯨꯝ ꯔꯤꯗꯥꯏꯔꯦꯛ ꯇꯧꯔꯅꯤ, ꯑꯗꯨꯒ ꯐ꯭ꯂꯤꯞꯀꯥꯔꯠꯇꯒꯤ ꯑꯗꯨꯝ ꯑꯣꯐꯤꯁꯤꯌꯦꯜ ꯑꯣꯏꯅ ꯃꯌꯥꯝꯅ ꯂꯩꯕꯗꯣ ꯑꯗꯨꯒ ꯆꯞ ꯃꯥꯟꯅ ꯂꯩ ꯌꯥꯗꯣꯏꯅꯦꯕꯀꯣ꯫ ꯑꯗꯨꯅ ꯁꯤꯒꯤ ꯑꯩꯒꯤ ꯆꯦꯅꯦꯜꯁꯤꯗ ꯃꯌꯥꯝꯅ ꯆꯪꯕꯗꯣ ꯆꯪꯕꯤꯔꯣ꯫ ꯆꯦꯅꯦꯜꯁꯤꯗ ꯆꯪꯉꯛꯑꯀꯥꯟꯁꯤꯗꯩꯁꯤꯗ ꯍꯧꯖꯤꯛꯀꯤ ꯃꯇꯝ ꯃꯇꯝꯒꯤ ꯑꯣꯏꯕ ꯂꯨꯄꯥ 20,000ꯒꯤ, 30ꯒꯤ, 50ꯒꯤ ꯑꯗꯨꯝ ꯑꯩ ꯑꯞꯗꯦꯠ ꯇꯧꯖꯔꯛꯀꯦꯕ꯫ ꯂꯦꯞꯇꯣꯞꯄꯨ ꯑꯣꯏꯔꯣ, ꯑꯗꯩꯗꯤ ꯏꯌꯔꯕꯗꯁꯄꯨ ꯑꯣꯏꯔꯣ, ꯐꯣꯟꯕꯨ ꯑꯣꯏꯔꯣꯀꯣ꯫ ꯑꯗꯨꯝ ꯁꯤ ꯌꯦꯡꯕꯗꯣ ꯃꯌꯥꯝꯅ ꯀꯃꯥꯏꯅ ꯌꯦꯡꯅꯤ ꯍꯥꯏ ꯀꯥꯟꯗ ꯆꯦꯅꯦꯜꯗꯣ ꯁꯔꯆ ꯇꯧꯕꯤꯔꯣ꯫ ꯑꯗꯣ ꯆꯦꯅꯦꯜꯗꯣ ꯁꯔꯆ ꯇꯧꯔꯀꯥꯟꯗ ꯑꯗꯨ ꯆꯦꯅꯦꯜꯗꯣ ꯁꯨꯃꯥꯏꯅ ꯀ꯭ꯂꯤꯛ ꯇꯧꯕ ꯃꯇꯝꯗ ꯃꯈꯥꯗ ꯁꯤꯗ ꯚꯤꯗꯤꯑꯣ, ꯁꯣꯔꯠꯁ, ꯂꯥꯏꯚ, ꯄ꯭ꯂꯦꯂꯤꯁ ꯍꯥꯏꯅ ꯊꯣꯛꯂꯛꯏꯁꯦ, ꯁꯤꯗꯩ ꯑꯗꯨꯝ ꯁꯥꯏꯠ ꯇꯧꯔꯀꯥꯟꯗ ꯁꯥꯏꯠꯁꯤꯗ ꯆꯪꯕꯤꯔꯣ꯫ ꯑꯗꯨꯒ ꯁꯤꯗ ꯁ꯭ꯇꯣꯔ ꯍꯥꯏꯅ ꯂꯩꯁꯦ, ꯁ꯭ꯇꯣꯔꯁꯤꯗ ꯅꯝꯀꯥꯟꯗꯨꯗ ꯉꯁꯥꯏꯒꯤ ꯁ꯭ꯇꯣꯔꯗꯨꯗ ꯑꯩꯅ ꯀꯂꯦꯛꯁꯟ ꯍꯥꯏꯇꯥꯔꯦꯅꯦꯀꯣ, ꯂꯨꯄꯥ 20,000ꯒꯤ, 30ꯒꯤ, ꯑꯗꯩꯗꯤ 40ꯒꯤ, 50ꯒꯤ ꯑꯩꯅ ꯁꯤꯗ ꯊꯝꯃꯤ ꯃꯌꯥꯝꯁꯤꯡꯗꯣ ꯑꯗꯨꯝ ꯃꯊꯪ ꯃꯊꯪ ꯃꯌꯥꯝꯅ ꯌꯦꯡ ꯌꯥꯔꯅꯤ꯫ ꯑꯗꯣ ꯆꯪꯉꯀꯥꯟꯗ ꯃꯌꯥꯝꯅ ꯄꯥꯝꯃꯤꯕ ꯕꯖꯦꯠ ꯔꯦꯟꯖꯇꯨꯗ ꯀꯔꯝꯕꯅ ꯐꯒꯗꯒꯦ, ꯑꯩꯅ ꯁꯦꯂꯦꯛꯁꯟ ꯇꯧꯔꯒ ꯊꯝꯃꯤꯕ ꯂꯤꯁꯁꯤꯗ ꯁꯤꯗ ꯃꯌꯥꯝꯅ ꯂꯩꯒꯦꯅ ꯈꯜꯂꯤꯕ ꯐꯣꯟꯗꯣ ꯌꯥꯎꯕ꯭ꯔꯥ ꯌꯥꯎꯗꯕ꯭ꯔꯥ ꯍꯥꯏꯕꯅꯆꯤꯡꯕꯁꯤꯡꯗꯣ ꯑꯗꯨꯝ ꯂꯥꯏꯅ ꯈꯟꯗꯣꯛꯄ ꯌꯥꯔꯅꯤ꯫ ꯄꯥꯋꯔ ꯕꯦꯡꯛꯀꯤꯁꯨ ꯂꯩꯔꯦ, ꯑꯁꯤꯁꯨ ꯑꯩ ꯑꯞꯗꯦꯠ ꯇꯧꯗ꯭ꯔꯤ, ꯑꯞꯗꯦꯠ ꯇꯧꯈꯠꯂꯛꯀꯦ꯫ ꯑꯅꯧ ꯑꯅꯧꯕ ꯍꯧꯖꯤꯛꯀꯤ ꯃꯇꯝꯗ ꯂꯣꯟꯆ ꯇꯧꯔꯛꯄꯁꯨ ꯈꯔ ꯌꯦꯡꯉꯀꯥꯟꯗ ꯍꯥꯞꯀꯠꯆꯔꯛꯀꯦ꯫ ꯑꯗꯨꯒ ꯀꯩꯅꯣꯒꯤꯁꯨ ꯂꯩꯔꯦ, ꯇꯦꯕ꯭ꯂꯦꯠꯀꯤ, ꯂꯦꯞꯇꯣꯞꯀꯤ, ꯏꯌꯔꯕꯗꯁꯀꯤ, ꯁ꯭ꯃꯥꯔꯠ ꯋꯥꯠꯆꯀꯤ, ꯑꯗꯨꯒ ꯑꯇꯣꯞꯄꯀꯣ ꯃꯌꯥꯝꯅ ꯍꯥꯞꯍꯟꯅꯤꯡꯕ ꯍꯥꯏꯇꯥꯔꯦꯅꯦꯀꯣ, ꯀꯔꯝꯕ ꯀꯦꯇꯦꯒꯣꯔꯤ ꯍꯥꯏꯇꯥꯔꯦ, ꯀꯔꯝꯕ ꯃꯈꯜꯒꯤ, ꯁꯝꯅ ꯍꯥꯏꯔꯀꯥꯟꯗ ꯑꯩꯈꯣꯏꯒꯤ ꯅꯦꯛ ꯕꯦꯟꯒꯨꯝꯕꯕꯨ ꯑꯣꯏꯔꯣ, ꯅꯠꯇ꯭ꯔꯒꯅ ꯑꯇꯣꯞ ꯑꯇꯣꯞꯄ ꯏꯂꯦꯛꯇ꯭ꯔꯣꯅꯤꯛꯀꯤ ꯒꯦꯖꯦꯠ ꯀꯔꯝꯕ ꯀꯦꯇꯦꯒꯣꯔꯤꯒꯤ ꯀꯔꯝꯕ ꯄꯣꯠ ꯍꯥꯞꯍꯟꯅꯤꯡꯒꯦ ꯍꯥꯏꯕꯗꯣ, ꯁꯤꯒꯤ ꯂꯤꯁꯁꯤꯗꯩꯁꯤꯗ ꯀꯂꯦꯛꯁꯟꯗꯣ ꯍꯥꯞꯍꯟꯅꯤꯡꯒꯦ ꯍꯥꯏꯕꯗꯨꯁꯨ ꯃꯌꯥꯝꯅ ꯉꯁꯤꯒꯤ ꯚꯤꯗꯤꯑꯣꯁꯤꯗ ꯀꯃꯦꯟ ꯇꯧꯁꯟꯕꯤꯔꯝꯃꯣ꯫ ꯍꯥꯏꯔꯤꯕ ꯀꯦꯇꯦꯒꯣꯔꯤꯒꯤ ꯄꯣꯠꯁꯤꯡꯗꯨꯁꯨ ꯑꯩ ꯈꯟꯒꯠꯂꯀꯥꯟꯗ ꯑꯐ ꯑꯐꯕ ꯂꯩꯕ ꯌꯥꯕ ꯂꯩꯔꯒꯗꯤ ꯑꯗꯨꯁꯨ ꯑꯩ ꯑꯗꯨꯝ ꯁꯤꯗꯩꯁꯤꯗ ꯁ꯭ꯇꯣꯔ ꯁꯤꯗꯩꯁꯤꯗ ꯃꯃꯤꯡ ꯊꯥꯔ ꯊꯥꯔꯒꯁꯨ ꯊꯝꯃꯤꯁꯦ, ꯂꯦꯞꯇꯣꯞ, ꯏꯌꯔꯕꯗꯁ ꯑꯟꯗꯔ 20,000, ꯑꯗꯩꯗꯤ ꯕꯦꯁ ꯂꯦꯞꯇꯣꯞ ꯑꯟꯗꯔ 35K, 50K ꯀꯥꯏꯅ ꯇꯧꯔꯤꯁꯤꯡꯁꯦ, ꯁꯤꯁꯤꯡꯁꯦ ꯃꯌꯥꯝ ꯑꯗꯨꯝ ꯁꯨꯃꯥꯏꯅ ꯑꯗꯨꯝ ꯍꯥꯞꯆꯤꯜꯂꯛꯑꯒꯦ꯫ ꯑꯗꯨ ꯑꯣꯏꯇꯥꯔꯗꯤ ꯃꯌꯥꯝꯅ ꯚꯤꯗꯤꯑꯣ ꯂꯥꯛꯇꯕ ꯃꯇꯝꯗꯁꯨ ꯑꯐꯕ ꯀꯩꯅꯣꯁꯤꯡꯗꯣ, ꯄꯣꯠꯁꯤꯡꯗꯣ ꯈꯟꯗꯣꯛꯄ ꯂꯥꯏꯅꯕ ꯑꯃꯁꯨꯡ ꯌꯦꯡꯕꯗ ꯑꯃꯁꯨꯡ ꯂꯩꯒꯦꯅ ꯈꯜꯂꯛꯄ ꯃꯇꯝꯗ ꯈꯤꯇꯪ ꯍꯦꯜꯞ ꯑꯣꯏꯅꯕ ꯑꯩꯅ ꯁꯤꯗꯩꯁꯤꯗ ꯁ꯭ꯇꯣꯔꯁꯤ ꯂꯤꯡꯛ ꯍꯥꯞꯄꯒ ꯊꯝꯖꯔꯕꯅꯦ꯫ ꯃꯁꯤꯗꯤ ꯃꯌꯥꯝꯗ ꯈꯤꯇꯪ ꯃꯇꯦꯡ ꯑꯣꯏꯅꯕ ꯍꯥꯏꯅ ꯑꯩꯅ ꯁꯤꯒꯤ ꯏꯟꯐꯣꯔꯃꯦꯁꯟ ꯁꯤꯌꯔ ꯇꯧꯒꯦꯅ ꯁꯤꯒꯤ ꯚꯤꯗꯤꯑꯣꯁꯦ ꯁꯦꯝꯖꯔꯛꯄꯅꯦ꯫ ꯉꯁꯤꯒꯤ ꯚꯤꯗꯤꯑꯣꯁꯤꯗꯤ ꯁꯨꯃꯥꯏꯅ ꯑꯩꯅ ꯑꯗꯨꯝ ꯁꯣꯄꯤꯡ ꯂꯤꯁ ꯑꯃꯈꯛ ꯂꯨꯄꯥ 20,000ꯗꯒꯤꯅ 30, 50 ꯐꯥꯎꯒꯤ ꯃꯅꯨꯡꯗ ꯂꯩꯕ ꯐꯣꯟ ꯅꯠꯇ꯭ꯔꯒꯅ ꯂꯦꯞꯇꯣꯞ, ꯏꯌꯔꯕꯗꯁ, ꯄꯥꯋꯔ ꯕꯦꯡꯛꯅꯆꯤꯡꯕ ꯑꯇꯣꯞ ꯑꯇꯣꯞꯄ ꯑꯦꯛꯁꯦꯁꯔꯤꯁ ꯃꯌꯥꯝ ꯑꯃꯒꯤ, ꯁ꯭ꯃꯥꯔꯠ ꯋꯥꯆꯀꯨꯝꯕ ꯑꯗꯨꯝꯕꯒꯤ ꯁꯣꯄꯤꯡ ꯂꯤꯁꯇꯣ ꯑꯞꯗꯦꯠ ꯇꯧꯕꯗꯣ ꯃꯇꯝ ꯃꯇꯝꯒꯤ ꯑꯣꯏꯅ ꯃꯌꯥꯝꯅ ꯂꯩꯒꯦ ꯍꯥꯏꯅ ꯌꯦꯡꯉꯝꯕꯗꯣ ꯁꯤꯗꯒꯤ ꯑꯗꯨꯝ ꯈꯟꯗꯣꯛꯄ ꯌꯥꯔꯅꯤ꯫ ꯚꯤꯗꯤꯑꯣ ꯁꯦꯝꯃꯛꯇꯕ ꯇꯥꯔꯒꯁꯨ ꯚꯤꯗꯤꯑꯣ ꯐꯪꯗꯕ ꯇꯥꯏꯃꯤꯡꯗꯁꯨ ꯑꯁꯤꯗꯒꯤ ꯑꯗꯨꯝ ꯌꯦꯡꯕ ꯌꯥꯏ ꯍꯥꯏꯅ ꯃꯌꯥꯝꯗ ꯏꯟꯐꯣꯔꯃꯦꯁꯟꯁꯤ ꯑꯝꯇ ꯄꯤꯖꯒꯦꯗꯅ ꯑꯗꯨꯝ ꯁꯦꯝꯖꯔꯛꯄ ꯚꯤꯗꯤꯑꯣꯗꯨꯅꯤ꯫ ꯑꯗꯨꯅ ꯃꯇꯨꯡꯗꯁꯨ ꯁꯤ ꯅꯠꯇꯕ ꯑꯇꯣꯞꯄ ꯚꯤꯗꯤꯑꯣ ꯀꯌꯥ ꯅꯨꯡꯉꯥꯏꯕ ꯌꯦꯡꯅꯕꯒꯤꯗꯃꯛꯇ ꯆꯦꯅꯦꯜ ꯁꯕꯁꯀ꯭ꯔꯥꯏꯕ ꯇꯧꯗ꯭ꯔꯤꯕꯁꯤꯡ ꯆꯦꯅꯦꯜꯁꯦ ꯁꯕꯁꯀ꯭ꯔꯥꯏꯕ ꯇꯧꯁꯤꯟꯕꯤꯔꯝꯃꯣ, ꯑꯗꯨꯒ ꯑꯅꯧꯕ ꯚꯤꯗꯤꯑꯣ ꯊꯥꯒꯠꯂꯛꯄ ꯉꯥꯏꯕꯤꯔꯝꯃꯣ꯫ ꯃꯇꯝ ꯑꯗꯨ ꯐꯥꯎꯕꯒꯤꯗꯃꯛꯇꯗꯤ ꯃꯌꯥꯝ ꯄꯨꯝꯅꯃꯛꯇꯒꯤ ꯀꯥꯏꯅꯕꯒꯤ ꯌꯥꯊꯪ ꯅꯤꯖꯔꯤ꯫ ꯉꯁꯤꯒꯤ ꯑꯣꯏꯅꯗꯤ ꯚꯤꯗꯤꯑꯣꯁꯤ ꯃꯇꯥꯡ ꯑꯁꯤꯗ ꯂꯣꯏꯁꯤꯟꯖꯔꯤ꯫